ꯀꯩꯇꯧꯔꯦ ꯍꯥꯏꯕꯅꯣ? ꯍꯧꯖꯤꯛꯀꯤꯗꯨꯕꯨ ꯅꯣꯏꯒꯤꯗꯨꯕꯨ, ꯍꯥ? ꯍꯧꯖꯤꯛꯀꯤ ꯅꯣꯏꯒꯤꯗꯨꯕꯨ ꯀꯩꯇꯧꯔꯦ ꯍꯥꯏꯅꯣ? ꯍꯧꯖꯤꯛ ꯅꯣꯏꯅ ꯍꯧꯖꯤꯛ ꯋꯥꯔꯤ ꯁꯥꯟꯅꯩꯗꯣ? ꯄꯥꯏ ꯄꯥꯏ ꯅ꯭ꯌꯨ ꯌꯔꯒꯤ ꯀꯩꯇꯧꯔꯦ ꯍꯥꯏꯅꯣꯕ? ꯄꯥꯏ ꯄꯥꯏ ꯅ꯭ꯌꯨ ꯌꯔꯗꯣ ꯂꯥꯡꯅꯤꯡꯉꯗꯤ ꯆꯦꯡ ꯈꯞꯇꯣꯛꯍꯧꯔꯁꯤ ꯍꯥꯏꯕ꯫ ꯑꯣ, ꯄꯥꯏ ꯄꯥꯏ ꯅ꯭ꯌꯨ ꯌꯔꯗꯣ ꯂꯥꯡꯅꯤꯡꯉꯕꯗꯤ꯫ ꯍꯥꯏ, ꯒꯨꯗ ꯃꯣꯔꯅꯤꯡ ꯃꯌꯥꯝ꯫ ꯑꯁ, ꯉꯁꯤꯗꯤ ꯌꯥꯍꯧ ꯐꯖꯅ ꯊꯦꯡꯉꯦ꯫ ꯉꯁꯤꯗꯤ ꯄꯨꯡ 9, 10 ꯇꯥꯗꯣꯔꯦ ꯑꯩ ꯍꯧꯒꯠꯂꯛꯄꯁꯦ꯫ ꯑꯁ, ꯑꯗꯣ ꯉꯔꯥꯡ ꯇꯨꯝꯕ ꯊꯦꯡꯉꯦꯕ꯫ ꯉꯔꯥꯡ ꯄꯨꯡ ꯑꯩꯅ ꯇꯨꯝꯕꯗꯣ 2, 3 ꯑꯗꯥꯏꯃꯨꯛ ꯇꯥꯔꯦ ꯇꯨꯝꯊꯕꯗꯣ꯫ ꯑꯗꯨꯅ ꯊꯦꯡꯉꯦ ꯉꯁꯤ ꯌꯥꯍꯧ꯫ ꯑꯗꯣ ꯃꯈꯥ ꯇꯥꯕ ꯌꯦꯡꯃꯤꯟꯅꯔꯁꯦ꯫ ꯇꯨꯝ ꯍꯧꯒꯠꯂꯛꯄꯗ ꯑꯗꯨꯝ ꯑꯩ ꯆꯥꯛ ꯂꯣꯏꯗꯣꯏ ꯇꯧꯔꯝꯃꯤ꯫ ꯇꯨ ꯑꯩꯈꯣꯏ ꯆꯥꯁꯤ ꯀꯥꯡꯍꯧ ꯑꯃ ꯉꯧꯗꯨꯒꯤ, ꯑꯗꯒꯤ ꯍꯋꯥꯏ꯫ ꯀꯥꯏꯗ ꯍꯋꯥꯏꯅꯣ? ꯍꯋꯥꯏ ꯊꯣꯡꯕ꯭ꯔꯣ? ꯑꯩ ꯍꯋꯥꯏ ꯎꯇꯤ ꯊꯣꯡꯉꯦ꯫ ꯑꯣ, ꯎꯇꯤ꯫ ꯎꯇꯤ ꯊꯣꯡꯉꯦ, ꯑꯗꯨꯒ ꯀꯥꯡꯍꯧꯒ ꯉꯧꯗꯣꯏ ꯇꯧꯔ ꯂꯩꯔꯝꯃꯦ꯫ ꯇꯨꯝ ꯍꯧꯒꯠꯂꯛꯄꯗ꯫ ꯀꯩꯀꯩ ꯎꯇꯤꯅꯣꯗꯤ ꯈꯪꯖꯔꯕꯣ? ꯈꯪꯗꯦ꯫ ꯍꯥꯏꯗꯤ ꯍꯥꯏꯗꯅ ꯀꯃꯥꯏꯅ ꯈꯪꯗꯣꯔꯤꯒꯦ? ꯁꯒꯣꯜ ꯍꯋꯥꯏꯒ ꯄꯥꯟꯒ ꯎꯇꯤ꯫ ꯑꯣ, ꯁꯒꯣꯜ ꯍꯋꯥꯏ ꯄꯥꯟꯒ ꯎꯇꯤ ꯇꯧꯅꯤ꯫ ꯑꯩꯈꯣꯏ ꯆꯦꯅ ꯅꯄꯥꯛꯄꯤ ꯌꯥꯕ꯭ꯔꯥ ꯌꯦꯡꯉꯨꯆꯣ꯫ ꯍꯣꯏ, ꯍꯣꯏ꯫ ꯃꯈꯥ ꯇꯥꯕ ꯌꯦꯡꯃꯤꯟꯅꯔꯁꯦ꯫ ꯊꯕꯛ ꯈꯔ ꯇꯧꯒꯦ꯫ ꯅꯠꯇ꯭ꯔꯗꯤ ꯏꯁꯧ ꯂꯥꯡꯉꯛꯑꯅꯤ꯫ ꯇꯨꯝ ꯍꯧꯒꯠꯄ ꯊꯦꯡꯕꯩ꯫ ꯑꯁ꯫ ꯀꯩꯅꯣꯃ ꯊꯥꯁꯤꯁꯦ꯫ ꯁꯤ ꯊꯥꯕꯁꯦ ꯀꯩꯀꯩꯅꯣ? ꯍꯋꯥꯏ ꯊꯥꯁꯤ꯫ ꯀꯗꯥꯏꯅꯣ ꯍꯋꯥꯏ? ꯑꯥꯗꯒꯤ? ꯍꯋꯥꯏ ꯑꯁꯤꯗꯁꯨ ꯂꯩꯔꯦ, ꯑꯥꯗꯁꯨ ꯂꯩꯔꯦ꯫ ꯀꯧꯇꯥ ꯑꯝꯗ ꯂꯩꯔꯦ꯫ ꯑꯥꯏ ꯂꯩꯔꯦ꯫ ꯍꯋꯥꯏ꯫ ꯁꯤꯔꯣ? ꯁꯤꯔꯣ, ꯃꯥ? ꯑꯗꯨꯗꯤ ꯀꯩꯅꯣꯅꯦꯅꯦ, ꯍꯥꯔ ꯂꯩꯔꯛꯄꯅꯤꯅꯦ꯫ ꯁꯤ ꯍꯥꯔ? ꯀꯩꯅꯣꯝ ꯍꯥꯏꯔꯤꯌꯦ ꯕꯕꯥꯅ꯫ ꯍꯥꯔ ꯂꯩꯔꯛꯄꯅꯤ ꯃꯤ, ꯑꯗꯨꯗꯤ ꯍꯥꯔꯗꯣ, ꯑꯗꯨ ꯑꯀꯨꯞꯄꯗꯣ ꯍꯥꯔꯅꯤ꯫ ꯑꯁꯤꯒꯤ ꯀꯩꯅꯣꯁꯦ? ꯑꯃꯨꯕꯁꯦ? ꯎꯁꯤ ꯁꯤꯅꯕꯅꯦ ꯑꯗꯣ꯫ ꯎꯁꯤꯗꯣ ꯍꯥꯞꯆꯜꯂꯒ꯫ ꯄꯨꯛꯁꯤ ꯁꯤꯅꯕ꯫ ꯑꯦ, ꯅꯄꯥꯛꯄꯤ ꯍꯥꯏꯔꯛꯄꯅꯤꯅꯦ ꯑꯩꯈꯣꯏ ꯆꯥꯅ꯫ ꯀꯩꯗꯩꯅꯣꯕ? ꯀꯩꯗꯩꯅꯣ? ꯕꯣꯔꯥꯅꯦꯅ ꯑꯃꯠꯇ ꯆꯥꯛ ꯆꯥꯕꯗꯤ ꯀꯩꯅꯣꯗ ꯂꯣꯏꯅ ꯕꯔ ꯕꯔ ꯇꯠꯂꯦ꯫ ꯁꯦꯝꯃꯤꯔꯕ? ꯑꯣ꯫ ꯑꯩꯒꯤ ꯂꯨꯄꯥ 500꯫ ꯃꯣꯔꯣꯛ ꯍꯥꯏꯗꯥꯏ ꯏꯆꯥ? ꯁꯦ, ꯄꯨꯂꯞ ꯄꯨꯁꯜꯂꯛꯑꯝꯅꯦ꯫ ꯊꯝꯃꯒꯦ꯫ ꯀꯥꯡꯉꯧ ꯉꯧꯈ꯭ꯔꯕ? ꯀꯩꯗꯧꯗꯣꯏꯅꯣ? ꯎꯇꯤꯗ ꯊꯥꯛꯀꯦ꯫ ꯎꯇꯤ ꯂꯣꯏꯈ꯭ꯔꯕ? ꯆꯥꯛ ꯂꯣꯏꯈ꯭ꯔꯦ, ꯆꯥꯛ ꯂꯣꯏꯈ꯭ꯔꯦ꯫ ꯑꯩ ꯄꯣꯠ ꯊꯥꯕ ꯉꯥꯛꯇꯪ ꯌꯥꯎꯒꯦ꯫ ꯀꯩꯅꯣꯒꯤ ꯅꯣꯏ ꯅꯃꯥꯟꯅꯕ ꯒꯥꯟꯙꯤꯗꯨꯅꯅꯦ, ꯑꯌꯨꯛ ꯉꯟꯇꯥꯗꯨꯗꯅꯦ, ꯑꯉꯥꯡ ꯑꯍꯨꯝ ꯃꯔꯤ ꯇꯨꯏꯁꯟ ꯇꯧꯔꯦ꯫ ꯏꯁꯤꯡ ꯈꯥꯏꯔꯝꯃꯦꯕꯀꯣ, ꯁꯤꯈꯩꯁꯦ ꯈꯥꯏꯕ ꯂꯣꯏꯔꯝꯃꯦ꯫ ꯑꯗꯨ ꯆꯥꯛ ꯑꯃ ꯆꯥꯎꯒꯦ꯫ ꯆꯥꯊꯣꯛꯈꯤꯒꯦ ꯑꯌꯨꯛꯀꯤ꯫ ꯏꯁꯤꯡ ꯈꯥꯏ ꯋꯥꯔꯦ, ꯆꯥꯛ ꯆꯥꯗꯗꯤ ꯌꯥꯔꯣꯏ꯫ ꯑꯕꯣꯛ, ꯅꯪ ꯆꯥꯛ ꯆꯥꯔꯕꯣ? ꯍꯥꯎꯕ꯭ꯔꯥ? ꯑꯩꯁꯨ ꯑꯃꯨꯛ ꯆꯥꯔꯒꯦ꯫ ꯆꯥꯛ ꯊꯤꯜꯂꯛꯑꯣ, ꯆꯥ꯫ ꯊꯤꯔꯕ? ꯍꯥ? ꯊꯤꯔꯤꯁꯤꯗꯤ꯫ ꯏꯁꯤꯡ ꯀꯜꯂꯛꯑꯣ꯫ ꯐꯥꯛꯁꯇꯒꯤꯅꯦ꯫ ꯁꯒꯣꯜꯍꯋꯥꯏꯒ ꯄꯥꯟꯒ ꯎꯇꯤ ꯊꯣꯡꯕꯁꯦ ꯍꯥꯎꯔꯅꯤ꯫ ꯃꯆꯨꯁꯦ ꯌꯦꯡꯉꯣ, ꯃꯆꯨ꯫ ꯆꯥꯕ ꯇꯣꯛꯑꯦ꯫ ꯑꯗꯣ ꯁꯒꯣꯜꯍꯋꯥꯏꯒ ꯄꯥꯟꯒ ꯎꯇꯤ ꯇꯧꯔꯦꯕꯀꯣ꯫ ꯑꯗꯨꯒ ꯃꯣꯔꯣꯛ ꯃꯦꯠꯄ ꯑꯃꯒ, ꯑꯗꯒꯤ ꯀꯩ, ꯀꯥꯡꯍꯧ ꯑꯃꯒ ꯇꯧꯔꯦ꯫ ꯍꯧꯖꯤꯛ ꯏꯃꯥꯟꯅꯕ ꯑꯃ ꯂꯥꯛꯀꯅꯤ ꯍꯥꯏꯕ, ꯊꯕꯛ ꯑꯃ ꯇꯧꯁꯦꯅ ꯍꯥꯏꯕ, ꯑꯗꯨꯝ ꯆꯠꯃꯤꯟꯅꯧꯒꯦ꯫ ꯑꯗꯨ ꯍꯥꯏꯔꯛꯑꯒꯦꯀꯣ꯫ ꯏꯃꯥꯟꯅꯕ ꯑꯃꯒꯤ ꯃꯥꯏ ꯃꯩꯒꯤ ꯄꯩꯁꯥ ꯍꯥꯞꯄ ꯆꯧꯕꯅꯤꯅ, ꯑꯗꯨ ꯍꯜꯂꯛꯑꯦ, ꯌꯨꯝ ꯌꯧꯔꯛꯑꯦ꯫ ꯑꯗꯣ ꯃꯈꯥ ꯇꯥꯕ ꯌꯦꯡꯃꯤꯟꯅꯔꯁꯤ꯫ ꯑꯩ ꯉꯥꯛꯇꯪ ꯎꯏꯔꯨꯔꯦꯕꯀꯣ꯫ ꯑꯗꯣ ꯍꯧꯖꯤꯛ ꯑꯩꯈꯣꯏꯒꯤ ꯆꯦꯡ ꯌꯦꯜꯂꯦꯅ ꯍꯥꯏꯔꯦ꯫ ꯑꯗꯣ ꯆꯦꯡ ꯑꯝꯇ ꯂꯧꯁꯟꯃꯤꯟꯅꯧꯈꯤꯒꯦ ꯑꯩꯈꯣꯏ ꯃꯥꯒ꯫ ꯑꯗꯣ ꯃꯈꯥ ꯇꯥꯕ ꯌꯦꯡꯃꯤꯟꯅꯔꯁꯤ꯫ ꯌꯨꯝ ꯌꯧꯔꯛꯑꯦ꯫ ꯆꯦꯡ ꯂꯧꯔꯨꯕꯗꯣ ꯑꯩ ꯏꯊꯟꯇ ꯑꯣꯏꯅ ꯆꯠꯂꯨꯔꯦ, ꯑꯩꯈꯣꯏ ꯃꯥ ꯆꯠꯇ꯭ꯔꯦ, ꯗꯨꯀꯥꯟ ꯐꯝꯃꯤꯟꯅꯕ ꯂꯩꯇꯅ꯫ ꯃꯈꯥ ꯇꯥꯕ ꯌꯦꯡꯃꯤꯟꯅꯔꯁꯤ꯫ ꯍꯧꯖꯤꯛ ꯏꯃꯥꯟꯅꯕ ꯑꯃ ꯐꯣꯟ ꯇꯧꯔꯛꯑꯦꯕꯀꯣ, ꯃꯥ ꯑꯝꯇ ꯉꯥꯏꯍꯥꯛꯇꯪ ꯊꯕꯛ ꯑꯃ ꯇꯧꯁꯤ ꯂꯥꯛꯑꯣ, ꯑꯗꯨ ꯑꯝꯇ ꯇꯧꯃꯤꯟꯅꯧꯒꯦ ꯍꯥꯏꯔꯛꯑꯦ꯫ ꯖꯤꯡꯒ ꯍꯪꯉꯝꯃꯤꯗ꯫ ꯁꯤꯗ ꯀꯩꯅꯣꯝ ꯇꯧꯔ ꯂꯩꯔꯝꯃꯦ꯫ ꯉꯥꯅꯨ ꯅꯨꯡꯗꯥꯡ ꯍꯧꯖꯤꯛ ꯑꯩꯈꯣꯏ ꯆꯥꯛ ꯊꯣꯡꯗꯣꯔꯦ꯫ ꯑꯩꯈꯣꯏ ꯆꯥꯅ ꯑꯣꯏꯅ ꯊꯣꯡꯗꯣꯔꯕ? ꯆꯥꯅ ꯑꯣꯏꯅ ꯊꯣꯡꯗꯣꯔꯕ? ꯑꯉꯥꯡ ꯆꯥꯛ ꯊꯣꯡꯕ ꯍꯌꯦꯡ ꯅꯨꯡꯗꯥꯡꯒꯤ꯫ ꯑꯩꯒꯤ ꯁꯨꯇꯤ ꯂꯣꯏꯈ꯭ꯔꯦ, ꯑꯩꯒꯤ ꯁꯔꯨꯛ ꯂꯣꯏꯈ꯭ꯔꯦ꯫ ꯀꯩꯅꯣ ꯍꯧꯖꯤꯛ ꯊꯣꯡꯗꯣꯏꯁꯦ? ꯍꯧꯖꯤꯛ ꯊꯣꯡꯗꯣꯏꯁꯦ ꯆꯥꯛ, ꯀꯣꯕꯤ ꯁꯥꯛꯂꯣ? ꯀꯣꯕꯤ ꯁꯥꯛ ꯊꯣꯡꯅꯤ꯫ ꯁꯤ ꯁꯦꯝꯕ ꯂꯣꯏꯔꯦ ꯀꯣꯕꯤ ꯁꯥꯛ꯫ ꯂꯣꯏꯗ꯭ꯔꯤꯕꯣ? ꯑꯂꯨ, ꯑꯂꯨ, ꯑꯂꯨ ꯈꯥꯏꯒꯅꯤ꯫ ꯑꯂꯨꯒ ꯑꯃꯨꯛ ꯈꯥꯏꯒꯅꯤ꯫ ꯑꯦ, ꯆꯣꯔꯣꯐꯣꯟꯁꯦ ꯑꯃꯨꯛ ꯀꯩꯅꯣ ꯇꯧꯗꯧ ꯃꯥꯜꯂꯦ꯫ ꯆꯣꯔꯣꯐꯣꯟ ꯉꯥꯟꯗꯣꯏꯅꯤ꯫ ꯑꯗꯨꯒ ꯉꯁꯥꯏ ꯑꯌꯨꯛ ꯉꯥꯟꯍꯧꯗꯣꯔꯤ꯫ ꯆꯣꯔꯣꯐꯣꯟꯁꯤ ꯂꯩꯔꯦ ꯇꯨ꯫ ꯑꯁ, ꯀꯥꯏ ꯀꯣꯕꯤ ꯀꯩꯅꯣꯅꯣ ꯁꯤꯗꯤ ꯌꯥꯎꯔꯣꯏꯀꯣ꯫ ꯁꯤꯗꯤ ꯁꯨꯝ ꯍꯥꯞꯄꯅꯤ꯫ ꯑꯁ, ꯇꯨ, ꯁꯤ ꯆꯣꯔꯣꯐꯣꯟ ꯑꯩꯈꯣꯏ ꯑꯁꯤꯗ ꯄꯥꯜꯂꯦꯕꯀꯣ꯫ ꯑꯗꯨꯏꯗꯨꯗ ꯁꯤ ꯉꯥꯜꯂꯒ, ꯆꯥꯛꯇ ꯉꯥꯜꯂꯒ ꯍꯣꯔꯦꯟ ꯃꯦꯠꯇꯣꯏꯅꯦꯕ꯫ ꯑꯗꯨꯒ ꯀꯣꯕꯤꯁꯤ ꯂꯩꯔꯦ꯫ ꯑꯁꯤ ꯊꯣꯡꯗꯧꯕ ꯁꯤ ꯁꯥꯛ, ꯀꯣꯕꯤ ꯁꯥꯛ꯫ ꯀꯣꯕꯤꯁꯤꯗꯁꯨ ꯂꯩꯔꯦ ꯇꯨ꯫ ꯏꯃꯣꯏꯅꯨꯒꯤ ꯙꯨꯛꯁꯦ ꯆꯥꯛꯇ꯭ꯔꯦ꯫ ꯑꯕꯣ, ꯏꯃꯣꯏꯅꯨꯒꯤ ꯙꯨꯛꯁꯦ ꯆꯥꯛꯇ꯭ꯔꯦ꯫ ꯑꯩꯈꯣꯏ ꯏꯃꯣꯏꯅꯨꯒꯤꯅꯦ, ꯏꯃꯣꯏꯅꯨꯒꯤ ꯙꯨꯛꯁꯦ ꯆꯥꯛꯇ꯭ꯔꯦ ꯍꯥꯏꯕ, ꯃꯨꯠꯈ꯭ꯔꯦꯕ꯫ ꯑꯝꯇ ꯀꯩꯅꯣ ꯇꯧ ꯂꯥꯛꯑꯣ꯫ ꯑꯩꯅ ꯑꯣꯏꯅ ꯆꯨꯔꯣ ꯍꯥꯏꯔꯣ? ꯑꯩꯈꯣꯏ ꯁꯤ ꯏꯃꯣꯏꯅꯨꯒꯤ ꯙꯨꯛꯁꯦ ꯁꯤ ꯆꯥꯛꯇ꯭ꯔꯦꯕ꯫ ꯁꯤ ꯑꯝꯇ ꯆꯨꯒꯦ꯫ ꯑꯩꯈꯣꯏ ꯁꯤꯗ ꯏꯃꯣꯏꯅꯨ ꯊꯝꯃꯤꯅꯦꯕ꯫ ꯁꯥ ꯉꯥ ꯀꯩꯀꯩꯗꯤ ꯄꯨꯁꯟꯕꯗꯤ ꯌꯥꯗ꯭ꯔꯦ꯫ ꯑꯗꯣ ꯆꯥꯛꯈꯨꯝꯗ ꯍꯥꯏꯕꯅꯦꯀꯣ꯫ ꯑꯗꯣ ꯑꯝꯇ ꯑꯁꯤ ꯑꯝꯇ ꯊꯥꯒꯠꯈꯤ꯫ ꯀꯩ ꯇꯧꯔꯦ ꯍꯥꯏꯕꯅꯣ? ꯍꯧꯖꯤꯛꯀꯤꯗꯨꯕꯨ ꯅꯣꯏꯒꯤꯗꯨꯕꯨ? ꯍꯥ? ꯍꯧꯖꯤꯛꯀꯤ ꯅꯣꯏꯒꯤꯗꯨꯕꯨ ꯀꯩ ꯇꯧꯔꯦ ꯍꯥꯏꯅꯣ? ꯍꯧꯖꯤꯛ ꯅꯣꯏꯅ ꯍꯧꯖꯤꯛ ꯋꯥꯔꯤ ꯁꯥꯟꯅꯩꯗꯣ? ꯄꯥꯏ ꯄꯥꯏ ꯅ꯭ꯌꯨ ꯌꯔꯒꯤ ꯀꯩ ꯇꯧꯔꯦ ꯍꯥꯏꯅꯣꯕ? ꯄꯥꯏ ꯄꯥꯏ ꯅ꯭ꯌꯨ ꯌꯔꯗꯣ ꯂꯥꯡꯅꯤꯡꯉꯗꯤ ꯆꯦꯡ ꯈꯞꯇꯣꯛꯍꯧꯔꯁꯤ ꯍꯥꯏꯕ꯫ ꯑꯣ, ꯄꯥꯏ ꯄꯥꯏ ꯅ꯭ꯌꯨ ꯌꯔꯗꯣ ꯂꯥꯡꯅꯤꯡꯉꯕꯗꯤ ꯆꯦꯡ ꯈꯞꯇꯣꯛꯑꯁꯤꯅ ꯍꯥꯏꯔꯤꯕ꯫ ꯑꯣ, ꯑꯣ, ꯑꯣ꯫ ꯀꯔꯤꯅꯣꯅꯦ, ꯀꯔꯤꯅꯣꯅꯦ? ꯍꯧꯖꯤꯛ ꯅꯣꯏꯅ ꯉꯥꯡꯅꯔꯤꯗꯨꯕꯨ ꯏꯁꯨꯁꯥ? ꯇꯥꯅꯤꯡꯗꯦ꯫ ꯁꯦꯁ, ꯋꯥꯔꯤꯗꯤ꯫ ꯍꯟꯗꯛꯁꯦ ꯀꯔꯤꯅꯣ ꯈꯪꯗꯦ, ꯃꯩ ꯃꯨꯠꯂꯦ ꯍꯥꯏꯕ꯫ ꯃꯩ ꯃꯨꯠꯈꯤꯕꯩꯅꯦ ꯌꯦꯡꯉꯨꯅꯦ ꯇꯧꯔꯤꯁꯦ ꯌꯦꯡꯉꯨ꯫ ꯂꯦꯝ ꯑꯣꯏꯅ ꯊꯥꯜꯂꯒ꯫ ꯅꯤꯡꯊꯝꯊꯥ ꯆꯪꯉꯛꯑꯗꯤ ꯃꯩ ꯃꯨꯠꯀꯅꯤ꯫ ꯅꯪ ꯃꯗꯨ ꯈꯪꯗꯦ? ꯍꯣꯏ꯫ ꯃꯩꯁꯤ ꯀꯩꯗꯒꯤ ꯁꯨꯡꯉꯤ? ꯏꯁꯤꯡꯗꯒꯤ ꯅꯠꯇ꯭ꯔꯣ? ꯑꯣ꯫ ꯏꯁꯤꯡꯗꯣ ꯍꯟꯊꯔꯛꯑꯕ ꯃꯩ ꯃꯨꯠꯂꯤꯁꯦ ꯅꯠꯇ꯭ꯔꯣ? ꯅꯤꯡꯊꯝꯊꯥ ꯆꯪꯉꯛꯄ ꯑꯣꯏꯔ ꯃꯥꯜꯂꯦ, ꯃꯩ ꯃꯨꯠꯂꯤꯁꯦ꯫ ꯀꯥꯂꯦꯟꯗ ꯁꯤꯃꯗꯤ ꯈꯪꯉꯦ꯫ ꯑꯗꯩ ꯏꯁꯤꯡ ꯌꯥꯝ ꯆꯥꯎꯔꯁꯨ ꯃꯩ ꯃꯨꯠꯀꯅꯤ꯫ ꯑꯣ, ꯑꯩꯈꯣꯏ ꯁꯤꯗ, ꯑꯩꯈꯣꯏ ꯏꯆꯦꯒꯤ ꯊ꯭ꯔꯨꯗꯒꯤ ꯈꯪꯉꯦ ꯑꯩ, ꯅꯤꯡꯊꯝꯊꯥ ꯆꯪꯉꯛꯑꯗꯤ ꯃꯩ ꯇꯣꯏꯅ ꯏꯁꯤꯡ ꯃꯨꯠꯀꯅꯤ ꯍꯥꯏꯕꯁꯦ꯫ ꯀꯪꯉꯛꯄꯩꯁꯨ ꯃꯩ ꯃꯨꯠꯀꯅꯤ, ꯑꯗꯒꯤ ꯏꯁꯤꯡ ꯌꯥꯝ ꯆꯥꯎꯔꯁꯨ ꯃꯩ ꯃꯨꯠꯀꯅꯤ, ꯏꯁꯤꯡ ꯆꯥꯎꯃꯜꯂꯁꯨ ꯌꯥꯗꯦ, ꯀꯪꯃꯜꯂꯁꯨ ꯌꯥꯗꯦ꯫ ꯈꯪꯕ꯭ꯔꯥ? ꯑꯗꯨꯒꯨꯝꯕ ꯑꯃ ꯄꯥꯏꯔꯗꯤ ꯀꯤꯄꯦꯗ ꯑꯍꯣꯡꯕ ꯑꯃ ꯄꯥꯏꯌꯣ ꯍꯥꯏꯕꯅꯦꯕ꯫ ꯑꯩꯈꯣꯏ ꯍꯧꯖꯤꯛꯇꯣ ꯍꯌꯦꯡ ꯕꯥꯏ ꯕꯥꯏ ꯅꯨꯃꯤꯠꯇ ꯀꯩꯅꯣ ꯇꯧꯕꯒꯤꯅꯦꯕꯀꯣ꯫ ꯕꯥꯏ ꯕꯥꯏ ꯅꯨꯃꯤꯠꯇ ꯁ꯭ꯋꯥꯏꯗ ꯀꯩꯅꯣ ꯇꯧꯗꯕ, ꯑꯩꯈꯣꯏꯒꯤ ꯆꯥꯛ ꯆꯥꯟꯅꯗꯣꯏꯅꯦꯕ ꯑꯩꯈꯣꯏ ꯀꯩꯅꯣ ꯍꯣꯏꯒ, ꯑꯩꯈꯣꯏ ꯏꯌꯥꯝꯕ ꯍꯣꯏꯒ꯫ ꯑꯗꯨꯒꯤ ꯃꯩ ꯊꯥꯗꯣꯛꯏ, ꯃꯩ ꯀꯩꯀꯩ ꯊꯥꯗꯣꯛꯑꯒ ꯁꯦꯝ ꯁꯥ ꯇꯧꯔꯤꯅꯦ꯫ ꯑꯗꯨ ꯁꯤꯗ ꯃꯅꯤꯡꯗ ꯃꯩ ꯊꯥꯏꯁꯦ, ꯁꯤꯒꯤꯁꯦ ꯍꯌꯦꯡ ꯕꯥꯏ ꯕꯥꯏꯗ ꯀꯩꯅꯣ ꯇꯧꯅꯕ꯫ ꯑꯁ, ꯃꯌꯥꯝ ꯄꯥꯏꯁꯜꯂꯛꯑꯦ꯫ ꯑꯝꯇ ꯀꯩꯅꯣ ꯇꯧꯒꯦ, ꯑꯗꯣ ꯑꯁꯤ ꯑꯝꯇ ꯊꯥꯗꯣꯛꯈꯤꯒꯦ꯫ ꯑꯗꯨ ꯑꯩꯈꯣꯏ ꯁꯤꯗ ꯃꯅꯤꯡꯁꯤꯗ ꯏꯌꯥꯝꯕ ꯑꯃ ꯂꯩꯔꯤꯕ, ꯃꯥꯒ ꯊꯥꯃꯤꯟꯅꯩꯅꯦ꯫ ꯍꯌꯦꯡ ꯁꯤꯗ ꯑꯩꯈꯣꯏ ꯕꯥꯏ ꯕꯥꯏꯒꯤ ꯆꯥꯛ ꯆꯥꯅꯗꯣꯏꯅꯦ꯫ ꯅꯨꯡꯗꯥꯡꯅꯤꯅ ꯄꯥꯛ ꯎꯗꯤ ꯎꯗ꯭ꯔꯦ, ꯍꯌꯦꯡ ꯑꯌꯨꯛꯇꯁꯨ ꯑꯃꯨꯛ ꯐꯖꯅ ꯂꯥꯏꯠꯀ ꯐꯖꯅ ꯐꯖꯅ ꯊꯥꯔꯀꯥꯟꯗ ꯑꯃꯨꯛ ꯅꯝꯃꯛꯀꯦ꯫ ꯑꯗꯨ ꯁꯤ ꯃꯐꯝꯁꯦ ꯑꯁ ꯐꯖꯈ꯭ꯔꯖꯥꯠꯅꯤ, ꯂꯥꯏꯄꯛ ꯆꯜꯂꯤꯁꯤꯗꯤ ꯇꯨ꯫ ꯑꯗꯨ ꯁꯤ ꯑꯩꯈꯣꯏ ꯏꯌꯥꯝꯕꯒ ꯊꯥꯃꯤꯟꯅꯩꯅꯦ꯫ ꯂꯥꯏꯕꯛ ꯀꯩꯒꯤ ꯑꯣꯏꯗꯣꯏꯅꯦꯕ ꯑꯁꯤꯁꯦ, ꯑꯁꯤ ꯊꯥꯏꯁꯦ? ꯁꯤꯔꯣ? ꯇꯋꯥꯔ ꯌꯨꯡꯗꯣꯏꯅꯦ꯫ ꯑꯁꯤꯗ ꯇꯋꯥꯔ ꯌꯨꯡꯗꯣꯏꯕ? ꯕꯥꯏ ꯕꯥꯏ ꯅ꯭ꯌꯨ ꯌꯔꯒꯤ ꯇꯋꯥꯔ ꯌꯨꯡꯉ ꯃꯊꯛꯇ ꯌꯦꯡꯗꯣꯏꯅꯦ ꯃꯌꯥꯝ꯫ ꯁꯦꯁ, ꯇꯋꯥꯔ ꯌꯨꯡꯅꯤ ꯀꯥꯏ ꯍꯥꯏꯈ꯭ꯔꯦ꯫ ꯊꯣꯡꯕ ꯂꯣꯏꯔꯒ ꯂꯩꯔꯝꯃꯦ, ꯉꯁꯥꯏ ꯃꯩ ꯃꯨꯠꯂꯨꯕꯗꯣ꯫ ꯑꯩ ꯑꯁꯤꯗ ꯑꯃꯨꯛ ꯊꯣꯛꯎꯔꯦꯗꯅ꯫ ꯊꯣꯡꯕ ꯂꯣꯏ ꯂꯩꯔꯝꯃꯦ꯫ ꯁꯤꯅ ꯀꯩꯅꯣ? What is this? ꯑꯣ, ꯀꯩꯅꯣꯔꯣ? ꯆꯣꯔꯣꯐꯣꯟ ꯑꯃꯣꯟꯗꯣꯏꯗ ꯁꯨꯃꯥꯏꯅ ꯇꯧꯔꯥ? ꯅꯠꯇꯦꯗ, ꯉꯍꯥꯟꯈꯩꯗꯤ ꯆꯥꯛꯇ ꯉꯥꯜꯂꯦꯕ꯫ ꯉꯁꯤꯗꯤ ꯆꯥꯛꯇ ꯉꯥꯟꯕꯗꯗꯤ ꯌꯥꯗ꯭ꯔꯕ꯫ ꯑꯣ꯫ ꯑꯩꯈꯣꯏ ꯕꯣꯛꯅ ꯌꯥꯝ ꯆꯥꯖꯅꯤꯡꯕꯗꯨꯗ ꯇꯧꯕꯤꯕꯅꯤ꯫ ꯍꯩ ꯊꯣꯡꯕ, ꯍꯩ ꯊꯣꯡꯕ꯫ ꯑꯩꯒ ꯍꯩ ꯊꯣꯡꯕ, ꯍꯩ ꯊꯣꯡꯕ ꯀꯥꯏ꯫ ꯑꯩꯈꯣꯏ ꯃꯥꯁꯇꯔ ꯁꯦꯐ ꯁꯤꯁꯦ ꯌꯥꯝ ꯍꯩꯕꯅꯦ, ꯑꯩꯈꯣꯏꯒꯤ ꯏꯃꯨꯡꯒꯤ ꯃꯥꯁꯇꯔ ꯁꯦꯐ ꯌꯥꯝ ꯍꯩꯕ꯫ ꯃꯥꯅꯕꯨ ꯊꯣꯡꯉꯗꯤꯅꯦ ꯍꯥꯎꯇꯅꯤꯡꯉꯥꯏ ꯂꯩꯇꯦꯍꯦ꯫ ꯁꯨꯛꯍꯥꯎ ꯍꯥꯎꯇꯕ ꯄꯣꯠꯁꯦ ꯑꯗꯨꯝ ꯍꯥꯎꯍꯜꯂꯦ ꯍꯥꯏꯕ ꯃꯥꯅ ꯊꯣꯡꯉꯗꯤ꯫ ꯑꯗꯨ ꯁꯤ ꯀꯣꯕꯤ ꯌꯦꯡꯉꯤꯅꯦ꯫ ꯋꯥꯎ, ꯁꯦꯁ꯫ ꯆꯥꯛ ꯊꯤꯗꯣꯏ ꯇꯧꯈ꯭ꯔꯦꯕ꯫ ꯑꯩ ꯍꯥꯟꯅ ꯆꯥꯊꯣꯛꯑꯅꯤ, ꯑꯗꯨꯒ ꯑꯩꯅ ꯗꯨꯀꯥꯟ ꯁꯪꯕꯤꯔꯣꯅꯦ꯫ ꯆꯠꯂꯣ, ꯕꯕꯥꯗꯣ ꯑꯝꯇ, ꯕꯕꯥ ꯆꯪꯉꯛꯑꯣꯅ ꯍꯥꯏꯈꯣ꯫ ꯃꯃꯥ ꯃꯥꯏ ꯗꯨꯀꯥꯟ ꯁꯪꯖꯔꯣꯁꯅꯨ꯫ ꯑꯩꯈꯣꯏ ꯆꯥꯅ ꯑꯩꯒꯤ ꯆꯥꯛ ꯊꯤꯗꯣꯛꯄꯤꯔꯝꯃꯦ꯫ ꯑꯩ ꯆꯥꯛ ꯆꯥꯊꯣꯛꯈꯤꯒꯦ꯫ ꯎꯗ꯭ꯔꯦ꯫ ꯆꯥꯛ ꯆꯥꯒꯦ ꯑꯗꯨ꯫ ꯆꯥꯛ ꯆꯥ ꯇꯣꯛꯑꯦꯕꯀꯣ꯫ ꯌꯥꯝ ꯍꯥꯎꯔꯦ꯫ ꯀꯣꯕꯤꯒꯤ ꯁꯥꯛꯀ ꯑꯗꯨꯒ ꯀꯥꯡꯃꯦꯠ ꯑꯃꯒ ꯇꯧꯔꯦ꯫ ꯑꯗꯨꯒ ꯆꯥꯁꯟꯈ꯭ꯔꯦ ꯐꯅꯌꯥꯝ ꯌꯥꯝꯅ꯫ ꯑꯗꯣ ꯗꯨꯀꯥꯟ ꯑꯝꯇ ꯁꯪꯈꯤꯒꯦ ꯑꯩ꯫ ꯑꯩꯈꯣꯏ ꯆꯤꯆꯦ ꯍꯣꯏ, ꯑꯩꯈꯣꯏ ꯃꯃꯥꯒ ꯑꯩꯈꯣꯏ ꯆꯤꯆꯦ ꯑꯅꯤꯗꯨꯒ ꯑꯃꯨꯛ ꯆꯥ ꯑꯝꯇ ꯄꯤꯖꯈꯤꯒꯦꯕ ꯃꯣꯏ꯫ ꯑꯩꯒꯤ ꯗꯨꯀꯥꯟ ꯉꯥꯛꯇ ꯁꯪꯈꯤꯒꯦ꯫ ꯃꯈꯥ ꯇꯥꯕ ꯌꯦꯡꯃꯤꯟꯅꯔꯁꯤ꯫ ꯗꯨꯀꯥꯟꯗꯩ ꯆꯪꯉꯛꯑꯦ, ꯗꯨꯀꯥꯟ ꯊꯣꯛꯎꯔꯦ, ꯑꯗꯨꯒ ꯃꯩ ꯀꯩꯀꯩ ꯇꯤꯛꯎꯔꯦ꯫ ꯑꯩ ꯚꯤꯗꯤꯑꯣꯁꯦ ꯂꯣꯏꯁꯤꯟꯖꯔꯒꯦ ꯃꯌꯥꯝ꯫ ꯑꯩ ꯚꯤꯗꯤꯑꯣꯁꯦ ꯃꯌꯥꯝ ꯅꯨꯡꯉꯥꯏꯕꯤꯔꯒꯗꯤ ꯂꯥꯏꯛ, ꯀꯃꯦꯟ, ꯁꯤꯌꯔ ꯑꯃꯁꯨꯡ ꯁꯕꯁꯀ꯭ꯔꯥꯏꯕ ꯇꯧꯕꯤꯔꯝꯃꯣ꯫ Good night, bye bye.